ꯑꯍꯥꯟꯕꯃꯛꯇꯗ ꯅꯣꯡꯊꯛ ꯅꯣꯡꯈꯥ ꯑꯅꯤꯒꯤ ꯃꯄꯨ ꯏꯕꯨꯡꯉꯣꯕꯨ ꯊꯃꯣꯏ ꯇꯤꯡꯅ ꯊꯥꯒꯠꯆꯔꯤ ꯂꯣꯏꯅꯅ ꯑꯦꯞꯖꯦꯠ ꯃꯤꯅꯤꯁꯇ꯭ꯔꯤꯅ ꯁꯟꯗꯣꯛꯆꯔꯤꯕ ꯆꯦꯅꯦꯜ ꯑꯁꯤꯕꯨ ꯌꯦꯡꯕꯤꯔꯤꯕ ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯖꯔꯤ ꯉꯁꯤꯁꯨ ꯄꯨꯗꯨꯅ ꯂꯥꯛꯆꯔꯤ ꯈꯝꯅꯨꯡ ꯂꯩꯕꯥꯛ ꯍꯥꯏꯕ ꯋꯥꯔꯤ ꯑꯁꯤꯒꯤ ꯑꯍꯨꯝꯁꯨꯕ ꯇꯥꯡꯀꯛ ꯃꯇꯝ ꯑꯃꯗ ꯇꯥꯏꯕꯪ ꯄꯥꯟꯕꯁꯤꯗ ꯇꯥꯏꯕꯪ ꯂꯤꯂꯥ ꯌꯥꯎꯗꯨꯅ ꯃꯄꯥꯟ ꯊꯣꯟꯅ ꯍꯧꯔꯝꯕ ꯂꯩꯁꯥꯠ ꯐꯅ ꯁꯥꯠꯂꯝꯕ ꯑꯗꯨꯕꯨ ꯇꯥꯏꯕꯪ ꯍꯛꯆꯥꯡ ꯇꯨꯡ ꯑꯣꯏꯅꯔꯝꯗꯨꯅ ꯉꯁꯤꯗꯤ ꯈꯝꯅꯨꯡ ꯁꯋꯥ ꯇꯥꯟꯈ꯭ꯔꯕ ꯃꯤꯑꯣꯏꯕ ꯃꯤꯂꯤꯌꯟ ꯀꯌꯥ ꯑꯃ ꯃꯈꯣꯏꯒꯤ ꯊꯋꯥꯏ ꯑꯥꯇꯃꯥꯁꯤꯡ ꯑꯗꯨꯅ ꯅꯔꯣꯛ ꯍꯥꯏꯕꯗꯤ ꯈꯝꯅꯨꯡ ꯂꯩꯕꯥꯛ ꯍꯥꯏꯕ ꯃꯐꯝ ꯑꯁꯤꯗ ꯑꯋꯥ ꯑꯅꯥ ꯑꯋꯠ ꯑꯅꯩ ꯈꯥꯡꯗꯨꯅ ꯂꯩꯔꯤ ꯍꯥꯏꯕꯁꯤ ꯉꯁꯤ ꯁꯟꯗꯣꯛꯆꯔꯤꯕ ꯋꯥꯔꯤ ꯇꯥꯡꯀꯛꯁꯤꯡ ꯑꯁꯤꯗꯒꯤ ꯑꯗꯣꯝꯅ ꯈꯪꯕꯤꯔꯝꯂꯒꯅꯤ ꯉꯁꯤꯒꯤ ꯑꯍꯨꯝꯁꯨꯕ ꯇꯥꯡꯀꯛ ꯑꯁꯤꯅ ꯅꯔꯣꯛꯀꯤ ꯑꯁꯦꯡꯕ ꯑꯣꯏꯔꯤꯕ ꯁꯛꯇꯝ ꯑꯗꯨꯕꯨ ꯈꯪꯍꯟꯖꯗꯨꯅ ꯉꯁꯤꯁꯨ ꯑꯈꯟꯅꯅ ꯄꯥꯎꯗꯝꯖꯔꯤ ꯌꯨ ꯉꯥꯎꯕ ꯑꯣꯏꯔꯛꯈ꯭ꯔꯕ ꯅꯨꯄꯥ ꯑꯃ ꯅꯔꯣꯛꯇ ꯊꯦꯡꯅꯔꯛꯄ ꯍꯨꯔꯥꯟꯕꯤ ꯑꯣꯏꯔꯛꯈ꯭ꯔꯕꯤ ꯅꯨꯄꯤ ꯑꯃꯒ ꯊꯦꯡꯅꯔꯛꯄ ꯑꯃꯗꯤ ꯕꯤꯜꯕꯣꯔꯗ ꯑꯁꯤꯅ ꯀꯔꯤꯕꯨ ꯍꯥꯏꯔꯤꯕ ꯉꯁꯤꯒꯤ ꯑꯍꯨꯝꯁꯨꯕ ꯇꯥꯡꯀꯛ ꯑꯁꯤꯗꯒꯤ ꯈꯪꯃꯤꯟꯅꯔꯁꯤ ꯍꯧꯖꯤꯛ ꯇꯥꯃꯤꯟꯅꯔꯁꯤ ꯈꯝꯅꯨꯡ ꯂꯩꯕꯥꯛ ꯑꯍꯨꯝꯁꯨꯕ ꯇꯥꯡꯀꯛ ꯏꯁꯣꯔꯅ ꯅꯈꯣꯏꯕꯨ ꯊꯧꯖꯥꯟꯕꯤꯁꯅꯨ ꯅꯨꯡꯁꯤꯔꯕꯤ ꯏꯆꯤꯟ ꯏꯅꯥꯎꯁꯤꯡ ꯑꯩꯈꯣꯏ ꯂꯥꯏꯁꯣꯟ ꯏꯁꯩ 19 ꯄꯗ 9ꯒꯤ ꯏꯁꯣꯔꯒꯤ ꯋꯥꯍꯩ ꯑꯗꯨ ꯄꯥꯃꯤꯟꯅꯁꯤ ꯏꯕꯨꯡꯉꯣꯅ ꯀꯣꯏꯔꯧ ꯐꯥꯎꯗꯅ ꯃꯥꯂꯦꯝꯗ ꯈꯣꯡꯗꯥꯔꯛꯏ ꯑꯃꯝꯕꯅ ꯏꯕꯨꯡꯉꯣꯒꯤ ꯈꯨꯌꯥꯈꯥꯗ ꯂꯩꯔꯝꯃꯤ ꯄ꯭ꯔꯚꯨꯅ ꯑꯩꯒꯤ ꯈꯨꯠꯇ ꯂꯥꯝꯂꯛꯄ ꯃꯇꯝꯗꯨꯗ ꯑꯩꯅ ꯏꯕꯨꯡꯉꯣꯒꯤ ꯈꯨꯠ ꯑꯗꯨꯕꯨ ꯆꯦꯠꯅ ꯄꯥꯏꯔꯝꯃꯤ ꯑꯗꯨꯒ ꯑꯩꯈꯣꯏ ꯆꯤꯡꯅꯨꯡ ꯍꯨꯠ ꯑꯗꯨꯗ ꯀꯨꯝꯊꯕ ꯍꯧꯔꯝꯃꯤ ꯆꯤꯡꯅꯨꯡ ꯍꯨꯠ ꯑꯗꯨ ꯈꯔ ꯑꯁꯨꯝ ꯃꯝꯁꯤꯟꯈꯤꯕꯗꯒꯤ ꯑꯩꯅ ꯑꯩꯒꯤ ꯈꯨꯠ ꯅꯥꯝꯃ ꯍꯥꯏꯕꯗꯤ ꯄ꯭ꯔꯚꯨꯒꯤ ꯈꯨꯠ ꯑꯗꯨꯗ ꯄꯥꯏꯗꯕ ꯈꯨꯠ ꯑꯗꯨ ꯐꯥꯎꯕ ꯎꯕ ꯉꯝꯂꯝꯗꯦ ꯏꯈꯪ ꯈꯪꯍꯧꯗꯅ ꯑꯩꯈꯣꯏ ꯑꯃꯝꯕ ꯑꯃꯗꯤ ꯃꯩꯔꯤꯛ ꯊꯣꯛꯅ ꯃꯩ ꯆꯥꯛꯄ ꯃꯐꯝ ꯑꯃ ꯊꯦꯡꯅꯔꯝꯃꯤ ꯍꯥꯏꯔꯤꯕ ꯃꯐꯝ ꯑꯗꯨ ꯃꯈꯣꯜ ꯍꯧꯅ ꯅꯤꯜꯂꯝꯃꯤ ꯑꯃꯝꯕ ꯑꯗꯨ ꯑꯁꯨꯛꯀꯤ ꯃꯇꯤꯛ ꯃꯝꯃꯤ ꯃꯗꯨꯗꯤ ꯅꯈꯣꯏꯒꯤ ꯅꯈꯨꯠꯅ ꯆꯤꯡꯅꯨꯡ ꯑꯗꯨꯒꯤ ꯐꯛꯂꯥꯡꯁꯤꯡ ꯑꯗꯨ ꯐꯥꯎꯕ ꯊꯤꯕ ꯐꯪꯂꯣꯏ ꯑꯩꯅ ꯍꯥꯏꯅꯤꯡꯉꯤ ꯑꯩꯈꯣꯏ ꯊꯨꯅ ꯌꯥꯡꯅ ꯀꯨꯝꯊꯈꯤ ꯃꯗꯨꯗꯤ ꯑꯩꯒꯤ ꯊꯋꯥꯏ ꯑꯁꯤ ꯑꯩꯒꯤ ꯍꯛꯆꯥꯡꯗꯒꯤ ꯇꯣꯉꯥꯟꯅ ꯇꯥꯔꯕꯒꯨꯝꯅ ꯐꯥꯎꯈꯤ ꯈꯪꯍꯧꯗꯅ ꯌꯥꯝꯅ ꯅꯝꯊꯤꯕ ꯃꯅꯝ ꯑꯃ ꯑꯩꯉꯣꯟꯗ ꯐꯥꯎꯔꯛꯂꯝꯃꯤ ꯃꯗꯨ ꯁꯥꯗꯣꯡ ꯃꯤꯑꯣꯏꯕꯒꯤ ꯁꯥꯗꯣꯡ ꯃꯤꯒꯤ ꯃꯁꯥ ꯑꯄꯨꯝꯕꯒꯤ ꯃꯅꯝꯒꯨꯝꯕꯅꯤ ꯃꯅꯝ ꯑꯗꯨ ꯃꯤꯀꯨꯞ ꯈꯨꯗꯤꯡꯒꯤ ꯑꯁꯨꯝ ꯅꯝꯊꯤꯕ ꯍꯦꯟꯒꯠꯂꯛꯈꯤ ꯑꯗꯨꯗꯒꯤ ꯊꯋꯥꯏ ꯃꯤꯂꯤꯌꯟꯁꯤꯡꯒꯤ ꯈꯣꯟꯖꯦꯜꯁꯤꯡ ꯑꯗු ꯑꯩꯅ ꯇꯥꯔꯝꯃꯤ ꯃꯈꯣꯏ ꯇꯦꯡꯊꯥꯔꯝꯃꯤ ꯑꯩꯅ ꯀꯤꯃꯟꯈ꯭ꯔꯗꯨꯅ ꯄ꯭ꯔꯚꯨꯗ ꯑꯣꯟꯁꯤꯟꯗꯨꯅ ꯍꯥꯏꯔꯝꯃꯤ ꯄ꯭ꯔꯚꯨ ꯑꯩꯕꯨ ꯀꯗꯥꯏꯗ ꯄꯨꯕꯤꯔꯤꯕꯒꯦ ꯄ꯭ꯔꯚꯨ ꯑꯩꯕꯨ ꯅꯨꯡꯁꯤꯕꯤꯌꯨ ꯆꯥꯟꯕꯤꯗꯨꯅ ꯑꯩꯕꯨ ꯅꯨꯡꯁꯤꯕꯤꯌꯨ ꯄ꯭ꯔꯚꯨꯅ ꯑꯁꯤꯈꯛ ꯍꯥꯏꯔꯝꯃꯤ ꯅꯈꯣꯏꯅ ꯃꯤꯄꯨꯝ ꯈꯨꯗꯤꯡꯗ ꯇꯝꯂꯨꯅꯅꯕ ꯅꯈꯣꯏꯅ ꯃꯁꯤꯁꯤꯡ ꯑꯁꯤ ꯌꯦꯡꯕ ꯇꯉꯥꯏ ꯐꯗꯕꯅꯤ ꯑꯩꯈꯣꯏ ꯂꯦꯞꯇꯅ ꯑꯁꯨꯝ ꯀꯨꯝꯊꯔꯛꯄꯅ ꯁꯥꯒꯤ ꯃꯁꯤꯒꯤ ꯃꯑꯣꯡ ꯃꯥꯟꯕ ꯆꯤꯡꯅꯨꯡ ꯍꯨꯠ ꯑꯁꯤ ꯐꯥꯎꯔꯒ ꯄꯨꯔꯥ ꯃꯝꯕ ꯃꯐꯝ ꯑꯃ ꯌꯧꯔꯝꯃꯤ ꯑꯩꯒꯤ ꯃꯤꯠꯇꯒꯤ ꯑꯔꯨꯝꯕ ꯄꯔꯗꯥ ꯑꯃ ꯆꯤꯡꯊꯈꯤꯕꯗꯧꯅ ꯃꯇꯝꯗꯨꯗ ꯑꯩꯅ ꯎꯈꯤ ꯆꯥꯛꯂꯤꯕ ꯃꯩ ꯃꯤꯂꯤꯌꯟꯁꯤꯡ ꯑꯗꯨ ꯍꯦꯟꯅ ꯁꯥꯊꯤꯅ ꯐꯥꯎꯕꯗ ꯑꯩꯅ ꯇꯥꯔꯝꯃꯤ ꯑꯋꯥ ꯑꯅꯥ ꯑꯃꯗꯤ ꯃꯤꯀꯞ ꯃꯤꯔꯥꯎꯈꯣꯜꯁꯤꯡ ꯑꯗꯨꯕꯨ ꯀꯅꯥ ꯑꯃꯠꯇꯕꯨꯗꯤ ꯎꯕ ꯉꯝꯂꯝꯗꯦ ꯑꯩ ꯇꯁꯦꯡꯅ ꯀꯤꯕꯅ ꯅꯤꯛꯂꯝꯃꯤ ꯑꯩꯅ ꯄ꯭ꯔꯚꯨꯗ ꯍꯥꯏꯔꯝꯃꯤ ꯑꯣ ꯄ꯭ꯔꯚꯨ ꯆꯥꯟꯕꯤꯗꯨꯅ ꯑꯩꯕꯨ ꯅꯨꯡꯁꯤꯕꯤꯌꯨ ꯑꯩ ꯃꯐꯝ ꯑꯁꯤꯗ ꯑꯩꯕꯨ ꯄꯨꯕꯤꯒꯅꯨ ꯑꯩꯕꯨ ꯉꯥꯛꯄꯤꯌꯨ ꯃꯇꯝ ꯑꯁꯤꯗ ꯑꯩ ꯑꯁꯦ ꯅꯔꯣꯛ ꯑꯁꯤꯕꯨ ꯌꯦꯡꯂꯤꯕ ꯑꯌꯦꯡꯕ ꯃꯤ ꯑꯃꯅꯤ ꯍꯥꯏꯕꯁꯤ ꯈꯜꯂꯨꯗꯦ ꯑꯩꯅ ꯈꯜꯂꯝꯃꯤ ꯃꯗꯨꯗꯤ ꯄꯥꯞꯀꯤ ꯄ꯭ꯔꯥꯏꯁꯤꯠ ꯇꯧꯒꯗꯕ ꯅꯨꯃꯤꯠ ꯑꯗꯨꯅꯤ ꯍꯥꯏꯅ ꯄ꯭ꯔꯚꯨ ꯖꯤꯁꯨꯒꯤ ꯃꯃꯥꯡꯗ ꯂꯦꯞꯄꯗꯨꯅ ꯑꯩ ꯁꯥꯊꯤꯅ ꯅꯤꯛꯂꯝꯃꯤ ꯃꯔꯝꯗꯤ ꯃꯁꯤ ꯑꯩꯒꯤ ꯄꯨꯟꯁꯤꯒꯤ ꯑꯔꯣꯏꯕꯅꯤ ꯍꯥꯏꯅ ꯑꯩꯅ ꯇꯁꯦꯡꯅ ꯈꯜꯂꯝꯃꯤ ꯑꯩꯈꯣꯏꯒꯤ ꯏꯃꯥꯡꯗ ꯂꯩꯕ ꯑꯆꯧꯕ ꯃꯩꯖꯥꯎ ꯑꯃꯗ ꯑꯩꯈꯣꯏ ꯆꯪꯁꯤꯟꯗꯨꯅ ꯌꯦꯡꯂꯝꯃꯤ ꯃꯗꯨ ꯌꯥꯝꯅ ꯄꯥꯛ ꯆꯥꯎꯅ ꯑꯃꯗꯤ ꯌꯥꯝꯅ ꯁꯥꯊꯤꯅ ꯆꯥꯛꯂꯝꯃꯤ ꯑꯩꯅ ꯇꯞꯅ ꯃꯈꯥꯗ ꯀꯨꯝꯊꯔꯝꯃꯤ ꯃꯁꯤꯡ ꯂꯥꯛꯂꯝꯗ꯭ꯔꯕ ꯃꯩ ꯑꯗꯨ ꯎꯔꯝꯃꯤ ꯑꯗꯨꯒ ꯊꯋꯥꯏ ꯃꯤꯂꯤꯌꯟꯁꯤꯡꯒꯤ ꯑꯃꯠꯇ ꯑꯣꯏꯕ ꯈꯣꯟꯖꯦꯜꯅ ꯂꯥꯎꯔꯤꯕ ꯑꯗꯨ ꯇꯥꯔꯝꯃꯤ ꯑꯗꯨꯗꯒꯤ ꯑꯩꯅ ꯎꯒꯤ ꯇꯦꯕꯜ ꯃꯩꯅ ꯆꯥꯛꯄ ꯉꯝꯗꯕ ꯑꯃ ꯎꯔꯝꯃꯤ ꯃꯗꯨꯒꯤ ꯃꯊꯛꯇ ꯌꯨꯉꯥꯡ ꯂꯤꯛꯂꯤꯁꯤꯡ ꯂꯩꯔꯝꯃꯤ ꯃꯈꯣꯏꯁꯤꯡ ꯑꯗꯨ ꯌꯦꯡꯕꯗ ꯇꯒꯠ ꯇꯦꯛꯂꯝꯃꯤ ꯑꯗꯨꯕꯨ ꯃꯅꯨꯡꯗꯗꯤ ꯃꯩꯅ ꯄꯤꯛ ꯊꯟꯅ ꯌꯥꯎꯔꯝꯃꯤ ꯑꯩꯅ ꯃꯁꯤꯕꯨ ꯌꯦꯡꯗꯨꯅ ꯂꯩꯔꯤꯉꯩꯗ ꯅꯨꯄꯥ ꯑꯃ ꯏꯈꯪ ꯈꯪꯍꯧꯗꯅ ꯊꯣꯔꯛꯈꯤ ꯃꯥꯒꯤ ꯃꯁꯥ ꯑꯗꯨ ꯃꯩꯅ ꯄꯨꯔꯥ ꯆꯥꯛꯊꯣꯛꯈ꯭ꯔꯦ ꯑꯗꯨꯒ ꯂꯦꯝꯍꯧꯕ ꯍꯥꯏꯕꯕꯨ ꯃꯥꯒꯤ ꯂꯩꯈꯣꯝ ꯂꯩꯅꯥꯡ ꯇꯩꯔꯕ ꯑꯃꯗꯤ ꯃꯩꯅ ꯆꯥꯛꯄ ꯐꯤꯔꯣꯜꯁꯤꯡ ꯑꯗꯨꯅꯤ ꯃꯍꯥꯛ ꯃꯃꯤꯠ ꯌꯥꯎꯗ꯭ꯔꯦ ꯃꯆꯤꯟ ꯌꯥꯎꯗ꯭ꯔꯦ ꯑꯃꯗꯤ ꯃꯩꯅ ꯆꯥꯛꯈꯤꯕꯗꯒꯤ ꯃꯥꯒꯤ ꯃꯁꯝ ꯑꯃꯠꯇ ꯌꯥꯎꯔꯝꯗ꯭ꯔꯦ ꯃꯃꯤꯠ ꯌꯥꯎꯗ꯭ꯔꯕꯁꯨ ꯃꯍꯥꯛ ꯎꯕ ꯉꯝꯂꯝꯃꯤ ꯑꯩꯅ ꯅꯈꯣꯏꯗ ꯍꯥꯏꯔꯤ ꯃꯤ ꯑꯃꯒꯤ ꯊꯋꯥꯏ
आत्मा असिननी वखल खलिबा बाप तारिबा ताबा फंगलिबा तसेंग उरिबसी नखोइगी एखोइगी महौसागी मपान थुंगी हक्सांगदी असुमना तौदे नुपा अदुना सरुद ngairaba makhut aduna प्रभु रोम द तिंथोकलकमी अदुगा लाउरदुन हाइरई प्रभु अइबु नुंगसिबियो प्रभु अइबु नुंगसिबियो अइ वारे अइ मैना साकले सानबिदुन अइबु नुंगसिबियो अदुगा अइबु मफम असिदगी लौथोकपियो प्रभु न मंगोंद नुंगसिने येंगलमी अदुगा अइगी खुत्त करिगुंबा लुंबु लुंबु साबा अमा फावरकलमी अइने येंगलुबद मदु ई जीसु की ई ओइरम की प्रभु की मकुत की ई थोरक लमी इबुंगना मैसा खांगलिब मैरक्ता लेरिबा नुपा अदुदा येंगदुना लेरिङेदा अदुदगी नुपा अदुना ममाई लेथोकिदुना टेबल द लेरिबा पोट अदोमदा संट्रिक येंगलमी अदुगा संगसिंखी महांगने लेली अमा ताप लौरगा थक्के हाइना तौबदा मैगा मैखुगा लेली अदुदगी कापथोरक्लमी मागी मकुक अदु मनिंग हंदोरक्लमी अदुगा अइना ममांगदा अमुक्ता उखिद्रिबा ताखिद्रिबा मवोंगदा महांगना लाउरम्मी असौब सैना अमदे अवाब अमग लोइनना महांगना लाउरखी अदुदगी लेली अदुदे याउरिबा अदु थक्पा होरमे अदुबु लेली अदुदा एसिड कुंबा पिक थन्ना याउरमे अमसु मदुना महाके खौनाउ अदु सक्थिक्लमे नखोइने खंगबंगमी मदुदी एसिड अदुना महाके मबुक फाउदुना संखिदुना महाकु कयाम थिना सोहनखी हाइबदु मसिंग 763 हाइबदी 666 हाइना मागी मराय बक्ता हक्तुना थारमी मागी मथबाक अदुदना करिगुंबा मसक खंगदबा दातुना साबा योट की प्लेट कुंबा अमा मैना नत्रगा तिनसिंग फाउबा मांगन ताहन ngамदबा अमा फारमे मदुद वाही खर इदुना लेरमी अदुबु अखोइना मदु खंगबा ngамलमदे प्रभुना अखोइदा नुंगसिबिदुना इरिब अदुगी वाहनथोक अदु ताकपिरमे मदुदी अई मफम असिदा लई मरमदी अई यु ngauba मिनी महांगना प्रभुदा माबु नुंगसिबिनाबा हाइजरमी अदुबु ईश्वरगी वाही असि यामना मयेक सेंगी मदुना अखोइदा हाई हुरानबा करामबा यु ngauba वाही थीबा मसुंग नमजा नमथिंगनाबा मखोय असनि ईश्वरगी लेबाक फंगलरोय 1 Corinthians 16 हाइदबु नुपा असना तेबुं पांदा लेरिङैगी मागी पुंसिगी अरोइबा मिको हाइबदि सिबा अदुबु सिनेमा नत्रगा फिल्मगा सब मानना ऐंगोंदा उत्पीरमी मधु असौबा टेलीविजन अमदगी कापथोरकपदौना महाकी सीद्रिङै ममांगी अरोइबा सेकेंड खरा अदु ऐंगोंदा उल्लमी महाकी ममिंग लुइस कौरमी अदुगा महाक युगी दुकान अमदा यु थक्तुना लेरमी अइना उरिबा अदुदा नरोक्ता मागी मनाक्ता हौजिक लेरिबा टेबल अदुमक अमसुंग यु लेइसिंग अदुबुसु सब मानना युगी दुकान अदुदा लेबा उरमी टेबल असिगा कोइबदना मागी मरुपसिंग लेरमी मतांग असदा अइना करिगुम खरा हाइजगे असुंबा मरुप अमखक लei तेबुंग पानबसिदा मागी ममिंदी जीसु ख्रिस्त कवि महाक्ति थाजबा याबा मरुपनी लुइस यु थक्तुना लेरमी अदुगा मागी मरुपसिंग अदुदी हानना यु ngauदुना लेरमख्रे महाकी सानाबा थोइरबा मरुप अदुना लिकली अमा पुथोरक्लमी हाइबदी महाकी बेस्ट फ्रेंड ओइरिबा मरुप अदुना लिकली अमा पुथोरक्लमी मदु थुगाइदुना लुइस पु थिंदतपा हौरमी लुइस लमाइदा तादुना लेइबा मतमदुदा मागी मरुप अदु सेनखिरमी अदुबु लुइस दी ई थोक्तुना सीना लेमाइदा तादुना लेरमी यामना अवाबा नुंगाइतबा ओइखिबा अदुदी महाक प्रभु जीसु याउदना महाक सीखिबा अदुनी पुमनमक असिगे मयाइदा नरोक्ता लेरिबा आत्मा पुमनमकसिंग अदुना कप लाउरको मतमदुदा अइना प्रभुदा हंगलमी प्रभु अइंगोंदा हाइबियु मसिगी नुपासिना प्रभुगी मरमदा खंखिब्रा महाना तेबुंग पांदा हिंगलिंगे मतमदा प्रभुगी अरान खुबंगी मरमदा महा खंखिब्रा प्रभुना नुंगाइतना खुमलकी ओय लोक महाना अइगे मरमदा खंगलमी महाना अइबु मागी कनबिबु मपुनी हाइना लौसिंखी अदुबु महाना अइगे सेवा तौखिदे मतम अदुदा अइ हेना कीबा पौलखी लुइसना हेना हौना कप्तुना लौरमी प्रभु अइ वारे अइबु नुंगसिबियो महाना मखुत अदुना अमुक अना प्रभु रोमदा तिंथोरक्लमी अदुबु जीसुना अइगे खुत अदुबु संबिदुना अइखोइ साक्लिबा मै मफम अदुदगी थोरक्लमी मई सिंगदुना लुइसबु हेना साथीना योसिनखिरमी अदुगा महाकना हेना हौना लाउरक्ई अइबु नुंगसिबियो अदुदगी महाक मई मनुंगदुदो मांखरे अखोई मखा ताना चलमी हंदकी मफम असिदी असुकी मति यामना सावी अदुगा यामना सुकी
ꯑꯩꯈꯣꯏ ꯆꯥꯛꯂꯤꯕ ꯃꯩ ꯑꯃꯒꯤ ꯃꯅꯥꯛꯇ ꯅꯛꯁꯤꯜꯂꯤ ꯑꯗꯨꯒ ꯑꯩꯅ ꯄ꯭ꯔꯚꯨꯗ ꯍꯥꯏꯔꯝꯃꯤ ꯄ꯭ꯔꯚꯨ ꯅꯠꯇꯦ ꯑꯩ ꯃꯈꯥ ꯇꯥꯅ ꯃꯁꯤ ꯑꯃꯨꯛ ꯍꯟꯅ ꯎꯅꯤꯡꯗ꯭ꯔꯦ ꯑꯩꯅ ꯍꯥꯏꯖꯔꯤ ꯑꯩꯕꯨ ꯉꯥꯛꯄꯤꯌꯨ ꯑꯩꯕꯨ ꯉꯥꯛꯄꯤꯌꯨ ꯑꯩ ꯃꯁꯤ ꯎꯅꯤꯡꯗ꯭ꯔꯦ ꯃꯔꯝꯁꯤꯅ ꯑꯩ ꯃꯤꯠ ꯎꯏꯁꯤꯜꯂꯝꯃꯤ ꯑꯗꯨꯕꯨ ꯃꯗꯨꯒꯤ ꯀꯥꯟꯅꯕ ꯂꯩꯔꯝꯗꯦ ꯃꯤꯠ ꯎꯏꯁꯤꯜꯂꯕꯁꯨ ꯎꯏꯁꯤꯟꯗ꯭ꯔꯕꯁꯨ ꯈꯨꯗꯤꯡꯃꯛꯁꯤꯡ ꯑꯗꯨ ꯑꯩꯅ ꯑꯗꯨꯝ ꯎꯔꯝꯃꯤ ꯑꯗꯨꯗꯒꯤ ꯑꯩꯒꯤ ꯏꯃꯥꯡꯗ ꯎꯔꯤꯕ ꯃꯩ ꯑꯗꯨ ꯃꯩꯁꯥꯛ ꯇꯞꯅ ꯍꯟꯊꯈꯤꯔꯝꯃꯤ ꯑꯗꯨꯒ ꯃꯗꯨꯗ ꯑꯩꯅ ꯅꯨꯄꯤ ꯑꯃ ꯎꯔꯝꯃꯤ ꯃꯍꯥꯛ ꯑꯁꯥꯕ ꯂꯩꯈꯣꯝꯅ ꯀꯨꯞꯁꯤꯟꯗꯨꯅ ꯂꯩꯔꯝꯃꯤ ꯑꯗꯨꯒ ꯍꯥꯏꯔꯤꯕ ꯂꯩꯈꯣꯝ ꯑꯗꯨ ꯇꯤꯟꯅ ꯄꯤꯛ ꯊꯟꯅ ꯌꯣꯝꯂꯝꯃꯤ ꯃꯍꯥꯛ ꯃꯁꯨꯝꯁꯨ ꯏꯍꯧꯍꯧꯗ꯭ꯔꯦ ꯑꯗꯨꯒ ꯃꯁꯥ ꯑꯄꯨꯝꯕ ꯇꯤꯟꯅ ꯌꯣꯝꯂꯝꯕ ꯂꯩꯈꯣꯝ ꯑꯗꯨꯅ ꯆꯕꯥꯛ ꯆꯕꯥꯛ ꯀꯟꯅ ꯅꯞꯁꯤꯜꯂꯤ ꯃꯥꯒꯤ masa apumba tinna sarami aduga mahana lauraki Prabhu aibu nungsibiyo aduga aibu ngakpiyo aibu yengbiyo ai ware aibu nungsibiyo masige awa ana mute minay asidagi aibu lauthokpiyo maramde ai bu asuki matik soale masina Prabhu na nupi atuda yamna nuaitana wa amata haitana yengduna leirami aikoina ibungogi kut adu paiduna leiba maramna ibungogi thamoida phauriba awaba amadi nungsibigi saina madudi mangkraba thawaising matam suppagi oina sakiba norokki mai marakta leiriba makui khallubada nuaitaba khudimak ado aikoida su phaurame hairiba nupi asigi mamit yauramdre senbansu yauramdre adubu mahak adum uba ngamlame amasung khangba ngamlame maki masada phauriba anabasing adu hena kankhallaglame magi makuta lili ama pairame madude acid pik thanna yaurame adubu mahana khallame madu manam nungsiba thau perfume ni haina aina du urami mahana pairiba du acid ni haibasi aduga mahana madu magi haksang da saiba khudingi acid adana magi haksang adubu saktheklame adum oirabasu mahana magi haksang da acid adu saisin duna thamlame mahana masibu mamaliyamba perfume amani haina aduma khallame amukasnubi aduna thazrami madudi magi mangak samda fazakraba lik ama siri haina adubu aina yengluba matamdadi mahu puba linsingna mangakta yettuna leirami mahana thazrami madudi magi makutsinda mamaliyamba kusi amadi pambum phabisingna phari haina adubu aina ubadadi madusing adu tasingna put amarom sangba tinsingna magi sarusing huttuna sathina phaba oirame mahangna hairame magi masada yomlibasing ado sana lupa ngaktani haina adubu aina ubadadi brishik amasing tinsingna magi haksang pumba yomduna lei norokta leiba mi khudingna tawbagumna mahakkisu plate ama mathabakta pharami madude irami ai huranbi oirubagidamak mafam asida lei nupi asina masagi pap adugidamak ningamdaba amatta leiramde Prabhu na mangonda hanglami Magdalena karigidamakta nangna mafam asida leiribano mahana khumlaki mingondagi pot huranba matamda aingonda nungaitaba amatta leite aina khanjaba pot adudi aigi sana rupa yamna lepsinba amasung mamaliyama perfume marang kaina phangba adu khakni aina nungaina leiriba makai aina kanadigi huran kiba kanadigi laukiba haiba adugi maramda thausa khide nupi adugi masa pungnamak manung phauna tinsingna hutpadu aina uraba matamda ai Prabhugi khutta sena pairami Magdalena na karigumba amathiduna koina yenglami aina Prabhuda amuka hanglami marak asida Prabhu nupi asina ibungogi maramda khangkibra aduga Prabhu na pakum pirai oi nupi asina aibu khangki Magdalena na koina yengba horaklami aduga hairai Prabhu aina taibang panda leiringaida aingonda Prabhugi maramda wari sakhiba nupi adu kadaida lei mahak kadaida leibagi aina norokta leirakibasi sahi taraga manga sure norokta leiba mi khudimakna pot khudimak ningsingba ngami Magdalena na makhata na hanglami haideba nupi asi kadaida leibagi aina mabu uba phangde aina khanglami madudi magi masa adu onthoktuna koina leiba ngamlamde maramdi masa adu hanagi sak manaba phibam amada adum lengdan leirami mahagna mangondi shogi wari sabi khiba nupi adubu unanaba atopa sakleba mai aduda onthoktuna yengnanaba honarami Prabhu na mangonda khumlami nate Magdalena nang na thireba nupi adudi mafam sida leite
ꯑꯩꯒꯤ ꯃꯔꯝꯗ ꯅꯉꯣꯟꯗ ꯋꯥꯔꯤ ꯁꯥꯕꯤꯈꯤꯕ ꯅꯨꯄꯤ ꯑꯗꯨꯗꯤ ꯑꯩꯒꯤ ꯂꯣꯏꯅꯅ ꯁꯔꯒꯒꯤ ꯅꯤꯡꯊꯧ ꯂꯩꯕꯥꯛꯇ ꯂꯩ ꯃꯁꯤ ꯇꯥꯕꯗ ꯃꯍꯥꯛ ꯃꯁꯥ ꯃꯊꯟꯇꯕꯨ ꯃꯩꯅꯨꯡ ꯑꯗꯨꯗ ꯂꯪꯁꯤꯟꯖꯔꯝꯃꯤ ꯑꯃꯁꯨꯡ ꯃꯩ ꯑꯗꯨꯅ ꯃꯍꯥꯛꯄꯨ ꯍꯦꯟꯅ ꯁꯥꯊꯤꯅ ꯐꯥꯎꯕ ꯆꯥꯛꯂꯝꯃꯤ ꯃꯥꯒꯤ ꯙꯥꯇꯨꯒꯤ ꯄ꯭ꯂꯦꯠ ꯑꯗꯨꯅ ꯃꯍꯥꯛꯄꯨ ꯍꯨꯔꯥꯟꯕꯤ ꯑꯃꯅꯤ ꯍꯥꯏꯕꯒꯤ ꯃꯔꯥꯟ ꯐꯣꯡꯗꯣꯛꯂꯝꯃꯤ ꯑꯩꯅ ꯅꯈꯣꯏꯗ ꯑꯥꯏꯖꯌꯥ 3:23ꯗ ꯏꯁꯣꯔꯒꯤ ꯋꯥꯍꯩꯅ ꯏꯔꯤꯕꯗꯨ ꯄꯥꯍꯟꯅꯤꯡꯉꯤ ꯃꯅꯝ ꯅꯨꯡꯁꯤꯕꯒꯤ ꯃꯍꯨꯠꯇ ꯑꯄꯨꯝꯕ ꯉꯥꯛꯇ ꯉꯥꯏꯒꯅꯤ ꯅꯤꯡꯈꯝ ꯁꯝꯖꯤꯒꯤ ꯃꯍꯨꯠꯇ ꯊꯧꯔꯤ ꯃꯔꯥ ꯇꯥꯅ ꯁꯝ ꯍꯥꯠꯄꯒꯤ ꯃꯍꯨꯠꯇ ꯇꯥꯡꯂꯕ ꯀꯣꯛ ꯐꯖꯔꯕ ꯐꯤꯖꯦꯠꯀꯤ ꯃꯍꯨꯠꯇ ꯏꯟꯒꯨꯝꯕ ꯐꯤ ꯅꯤꯡꯊꯤꯖꯕꯒꯤ ꯃꯍꯨꯠꯇ ꯏꯀꯥꯏꯕ ꯅꯪꯕꯅꯆꯤꯡꯕ ꯊꯣꯛꯍꯟꯒꯅꯤ ꯑꯩꯈꯣꯏ ꯃꯈꯥ ꯇꯥꯅ ꯄ꯭ꯔꯚꯨꯒ ꯂꯣꯏꯅꯅ ꯆꯠꯂꯛꯄꯗ ꯑꯩꯅ ꯌꯥꯝꯅ ꯆꯥꯎꯕ ꯑꯋꯥꯡꯕ ꯌꯨꯝꯕꯤ ꯑꯃ ꯇꯤꯟꯁꯤꯡꯅ ꯊꯟꯅ ꯌꯣꯝꯁꯤꯟꯗꯨꯅ ꯂꯩꯔꯝꯕ ꯑꯃ ꯎꯔꯝꯃꯤ ꯃꯗꯨꯒꯤ ꯑꯀꯣꯏꯕꯗꯅ ꯉꯥꯡꯁꯪ ꯉꯥꯡꯕ ꯌꯥꯝꯅ ꯃꯩꯁꯥ ꯀꯟꯕ ꯙꯥꯇꯨꯒꯤ ꯌꯣꯠꯀꯨꯝꯕꯒꯤ ꯑꯉꯝꯕ ꯃꯐꯝ ꯑꯃ ꯂꯩꯔꯝꯃꯤ ꯑꯗꯨꯒ ꯌꯨꯝꯕꯤ ꯑꯗꯨꯒꯤ ꯃꯊꯛꯇꯅ ꯌꯥꯝꯅ ꯂꯪꯅ ꯉꯥꯟꯕ ꯃꯐꯝ ꯑꯃꯗꯒꯤ ꯍꯦꯛꯇ ꯎꯕ ꯉꯝꯕ ꯕꯤꯜꯕꯣꯔꯗ ꯑꯃ ꯊꯦꯠꯂꯝꯃꯤ ꯍꯥꯏꯔꯤꯕ ꯕꯤꯜꯕꯣꯔꯗ ꯑꯗꯨꯗ ꯏꯔꯝꯃꯤ ꯂꯪꯁꯤꯟꯕꯤꯔꯛꯎ ꯃꯤꯅꯝꯕ ꯉꯥꯡꯕꯁꯤꯡ ꯑꯃꯗꯤ ꯃꯤꯋꯥ ꯉꯥꯡꯅꯕꯁꯤꯡ ꯙꯥꯇꯨꯒꯤ ꯑꯉꯝꯕ ꯃꯐꯝ ꯑꯗꯨꯒꯤ ꯃꯈꯥ ꯑꯔꯣꯏꯕꯗ ꯑꯄꯤꯛꯄ ꯃꯩꯒꯤ ꯄꯥꯠ ꯃꯆꯥ ꯑꯃ ꯕ꯭ꯔꯣꯡ ꯕ꯭ꯔꯣꯡ ꯁꯧꯗꯨꯅ ꯂꯩꯔꯝꯃꯤ ꯃꯗꯨ ꯌꯦꯡꯕꯗ ꯀꯟꯇꯨꯛ ꯆꯥꯛꯄ ꯃꯥꯜꯂꯝꯃꯤ ꯑꯗꯨꯗꯒꯤꯗꯤ ꯃꯤꯁꯤꯡꯅ ꯃꯐꯤ ꯌꯥꯎꯗꯅ ꯉꯥꯡꯁꯪ ꯉꯥꯡꯅ ꯁꯥꯊꯤꯅ ꯁꯥꯔꯕ ꯃꯩꯒꯤ ꯑꯉꯝꯕ ꯈꯥꯡꯒꯨꯝꯕ ꯃꯐꯝ ꯑꯗꯨꯗꯒꯤ ꯅꯥꯟꯊꯔꯛꯂꯝꯃꯤ ꯃꯈꯣꯏꯅ ꯑꯉꯝꯕ ꯑꯗꯨꯗꯒꯤ ꯅꯥꯟꯊꯔꯛꯄ ꯃꯇꯝꯗ ꯃꯈꯣꯏꯒꯤ ꯎꯟꯁꯥ ꯈꯣꯛꯂꯝꯃꯤ ꯑꯗꯨꯒ ꯑꯉꯝꯕ ꯃꯐꯝꯗꯨꯗ ꯅꯞꯁꯤꯜꯂꯒ ꯎꯟꯁꯥꯁꯤꯡ ꯑꯗꯨ ꯂꯩꯍꯧꯔꯝꯃꯤ ꯃꯈꯣꯏꯅ ꯃꯊꯪꯗ ꯃꯩꯒꯤ ꯄꯥꯠ ꯑꯗꯨꯗ ꯇꯥꯁꯤꯟꯕ ꯃꯇꯝꯗ ꯃꯈꯣꯏꯒꯤ ꯃꯔꯩ ꯑꯗꯨ ꯐꯟꯗꯣꯛꯂꯝꯃꯤ ꯑꯃꯁꯨꯡ ꯃꯗꯨ ꯄꯣꯈꯥꯏꯗꯨꯅ ꯃꯔꯩ ꯑꯗꯨꯒꯤ ꯃꯍꯨꯠꯇ ꯇꯤꯟ ꯉꯥꯛꯇ ꯎꯔꯝꯃꯤ ꯃꯁꯤꯅ ꯃꯈꯣꯏꯒꯤ ꯑꯋꯥ ꯑꯅꯥ ꯑꯗꯨ ꯍꯧꯔꯝꯃꯤ ꯏꯁꯣꯔꯒꯤ ꯋꯥꯍꯩꯅ ꯂꯥꯏꯁꯣꯟ ꯏꯁꯩ 63 ꯄꯗ 19ꯗꯒꯤ 18ꯗ ꯑꯁꯨꯝꯅ ꯍꯥꯏ ꯁꯣꯏꯗꯅꯃꯛ ꯅꯍꯥꯛꯅ ꯃꯈꯣꯏꯕꯨ ꯑꯅꯥꯟꯕ ꯃꯐꯝꯁꯤꯡꯗ ꯊꯝꯕꯤꯔꯦ ꯅꯍꯥꯛꯅ ꯃꯈꯣꯏꯕꯨ ꯃꯥꯡ ꯇꯥꯛꯀꯗꯕ ꯃꯐꯝꯗ ꯂꯪꯊꯔꯦ ꯃꯤꯀꯨꯞ ꯑꯃꯗ ꯀꯔꯝꯅ ꯃꯈꯣꯏ ꯃꯥꯡ ꯇꯥꯛꯂꯕ ꯃꯈꯣꯏ ꯁꯥꯊꯤꯅ ꯀꯤꯕꯒ ꯂꯣꯏꯅꯅ ꯇꯨꯝꯅ ꯃꯥꯡꯂꯦ ꯃꯁꯤ ꯎꯔꯕ ꯃꯇꯨꯡꯗ ꯑꯩꯈꯣꯏꯕꯨ ꯅꯣꯔꯣꯛꯇꯒꯤ ꯄꯨꯊꯣꯛꯄꯤꯔꯝꯃꯤ ꯑꯩꯅ ꯅꯈꯣꯏꯗ ꯍꯥꯏꯅꯤꯡꯉꯤ ꯃꯗꯨꯗꯤ ꯁꯔꯒ ꯑꯃꯁꯨꯡ ꯅꯣꯔꯣꯛ ꯍꯥꯏꯕꯁꯤ ꯉꯁꯤ ꯑꯩꯈꯣꯏꯅ ꯎꯔꯤꯕ ꯈꯪꯂꯤꯕ ꯄ꯭ꯔꯤꯊꯤꯕꯤ ꯇꯥꯏꯕꯪꯄꯥꯟ ꯑꯁꯤꯗꯒꯤ ꯍꯦꯟꯅ ꯇꯁꯦꯡꯅ ꯂꯩꯔꯤꯕ ꯃꯐꯝꯅꯤ ꯅꯪꯅ ꯖꯤꯁꯨꯒ ꯂꯣꯏꯅꯅ ꯁꯔꯒꯗ ꯄꯥꯟꯃꯤꯟꯅꯔꯨꯅꯅꯕ ꯅꯠꯇ꯭ꯔꯒ ꯃꯨꯠꯄ ꯅꯥꯏꯗꯅ ꯆꯥꯛꯂꯤꯕ ꯃꯩꯒꯤ ꯀꯣꯝꯗ ꯂꯣꯝꯅꯥꯏꯗꯅ ꯂꯦꯜꯂꯨꯅꯅꯕ ꯅꯪꯒꯤ ꯆꯠꯅꯤꯡꯕ ꯃꯥꯏꯀꯩ ꯅꯁꯥꯅ ꯂꯦꯞꯆꯒꯗꯧꯕ ꯑꯗꯨꯗꯤ ꯉꯁꯤ ꯅꯪꯅ ꯂꯩꯔꯤꯕ ꯄ꯭ꯔꯤꯊꯤꯕꯤ ꯍꯥꯏꯕ ꯃꯐꯝ ꯑꯁꯤꯗꯅꯤ ꯄ꯭ꯔꯚꯨꯅ ꯑꯩꯈꯣꯏꯗ ꯍꯥꯏꯕꯤꯔꯝꯃꯤ ꯑꯁꯦꯡꯕ ꯌꯥꯎꯗꯅ ꯀꯅꯥ ꯑꯃꯠꯇꯅ ꯑꯩꯕꯨ ꯎꯔꯣꯏ ꯑꯁꯦꯡꯕ ꯌꯥꯎꯗꯅꯀꯅꯥ ꯑꯃꯠꯇꯅ ꯑꯩꯕు ꯎꯔꯣꯏ ꯃꯔꯝ ꯑꯗꯨꯒꯤꯗꯃꯛ ꯍꯧꯖꯤꯛ ꯑꯩꯅ ꯅꯈꯣꯏꯗ ꯆꯞ ꯃꯥꯟꯅꯅ ꯍꯥꯏꯔꯤ ꯑꯁꯦꯡꯕ ꯌꯥꯎꯗꯅ ꯅꯈꯣꯏꯅ ꯄ꯭ꯔꯚꯨꯕꯨ ꯎꯕ ꯐꯪꯂꯣꯏ ꯉꯁꯤꯒꯤꯗꯃꯛꯇꯗꯤ ꯃꯇꯥꯡ ꯑꯁ꯭ꯋꯥꯏꯗ ꯑꯍꯨꯝꯁꯨꯕ ꯇꯥꯡꯀꯛ ꯂꯣꯏꯁꯤꯟꯖꯔꯦ ꯉꯁꯤꯒꯤ ꯇꯥꯡꯀꯛ ꯑꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ ꯋꯥꯔꯤ ꯑꯁꯤ ꯍꯦꯛꯇ ꯁꯦꯝꯖꯤꯟ ꯁꯥꯖꯤꯟꯕ ꯋꯥꯔꯤꯗꯤ ꯅꯠꯆꯗꯦ ꯏꯪ ꯁꯣꯛ 1935 ꯑꯦꯄ꯭ꯔꯤꯜꯒꯤ ꯇꯥꯡ 18ꯗ ꯌꯥꯝꯅ ꯁꯨꯄꯔꯅꯦꯆꯔꯦꯜ ꯑꯣꯏꯕ ꯃꯑꯣꯡ ꯑꯃꯗ ꯀꯂꯝꯕꯤꯌꯥꯒꯤ ꯅꯍꯥ ꯇꯔꯨꯛꯀꯤ ꯄꯨꯟꯁꯤꯗ ꯍꯛꯊꯦꯡꯅꯅ ꯊꯣꯛꯈꯤꯕ ꯑꯁꯦꯡꯕ ꯋꯥꯔꯤꯅꯤ ꯑꯁꯦꯡꯕ ꯇꯦꯁꯇꯤꯃꯣꯅꯤꯅꯤ ꯂꯣꯏꯅ ꯌꯦꯡꯕꯤꯔꯤꯕ ꯇꯥꯕꯤꯔꯤꯕꯁꯤꯡꯒꯤ ꯃꯔꯛꯇꯒꯤ ꯀꯃꯦꯟ ꯄꯤꯕꯤꯔꯛꯂꯤꯕꯁꯤꯡꯕꯨ ꯊꯥꯒꯠꯆꯔꯤ ꯃꯈꯥ ꯇꯥꯅ ꯌꯦꯡꯕꯤꯌꯨ ꯇꯥꯕꯤꯌꯨ ꯃꯊꯪꯗ ꯑꯃꯨꯛ ꯄꯨꯗꯨꯅ ꯂꯥꯛꯆꯒꯦ ꯈꯝꯅꯨꯡ ꯂꯩꯕꯥꯛ 3ꯁꯨꯕ ꯇꯥꯡꯀꯛ ꯉꯁꯤꯒꯤꯗꯃꯛꯇꯗꯤ ꯃꯌꯥꯝ ꯄꯨꯝꯅꯃꯛꯇꯒꯤ ꯀꯥꯏꯅꯅꯕꯒꯤ ꯌꯥꯊꯪ ꯅꯤꯖꯔꯤ